states. ꯉꯥꯏꯍꯥꯛꯇꯪ ꯌꯦꯡꯕꯤꯔꯝꯃꯨ꯫ Thank you very much. And to do the Mr. Suresh Huidrom, Principal Design, Secretary, All Manipur Hawkers Association. ꯑꯅꯧꯕ ꯆꯍꯤ ꯂꯥꯛꯄꯗ ꯑꯍꯥꯟꯕ ꯅꯨꯃꯤꯠꯁꯤꯗ ꯌꯥꯝꯅ ꯂꯥꯏꯕꯛ ꯐꯕ ꯅꯨꯃꯤꯠ ꯍꯥꯏꯕ ꯇꯥꯔꯦ꯫ ꯌꯥꯝꯅ ꯒ꯭ꯔꯨꯞꯀꯤ ꯑꯣꯏꯅꯁꯨ ꯃꯐꯝ ꯑꯍꯨꯝꯗ ꯇꯣꯉꯥꯟ ꯇꯣꯉꯥꯟꯕ ꯄ꯭ꯔꯣꯖꯦꯛ ꯑꯍꯨꯝ, ꯑꯩꯈꯣꯏꯒꯤ ꯈ꯭ꯋꯥꯏ ꯅꯥꯒꯥꯃꯄꯥꯟꯗ ꯑꯃ, ꯄꯣꯔꯣꯝꯄꯥꯠꯇ ꯑꯃ, ꯂꯩꯇ꯭ꯔꯝꯗ ꯑꯃ, ꯑꯃꯨꯛꯇꯗ ꯄ꯭ꯔꯣꯖꯦꯛ ꯑꯍꯨꯝꯁꯤ ꯁꯪꯒꯥꯕ ꯉꯝꯕꯁꯤ ꯌꯥꯝ ꯂꯥꯏꯕꯛ ꯐꯕꯅꯤ ꯑꯩꯈꯣꯏꯒꯤ ꯑꯣꯏꯅ꯫ ꯃꯁꯤ ꯑꯩꯈꯣꯏꯒꯤ ꯏꯟꯖꯤꯅꯤꯌꯥꯔꯁꯤꯡꯅ ꯑꯍꯤꯡ ꯇꯨꯝꯕ ꯂꯩꯇꯅ ꯇꯨꯝꯕ ꯆꯥꯕ ꯈꯪꯗꯅ ꯍꯣꯠꯅꯕꯗꯒꯤ ꯑꯣꯏꯕꯅꯤ꯫ ꯑꯗꯨꯒ ꯂꯣꯏꯅꯅ ꯑꯩꯈꯣꯏ ꯄ꯭ꯔꯣꯒ꯭ꯔꯥꯝ ꯑꯁꯤ ꯑꯩꯈꯣꯏ ꯕꯖꯥꯔꯗ ꯇꯧꯒꯦ ꯇꯧꯔꯝꯕꯅꯤ, ꯑꯗꯨꯕꯨ ꯉꯁꯤꯒꯤ ꯀ꯭ꯔꯥꯎꯗ ꯃꯌꯥꯝꯁꯦ ꯑꯩꯈꯣꯏꯅ ꯑꯦꯔꯥꯎꯟ ꯁꯤꯒꯤ ꯆꯞ ꯆꯥꯕ ꯁ꯭ꯄꯦꯁ ꯂꯩꯇꯕ, ꯑꯗꯨꯒ ꯂꯣꯏꯅꯅ ꯑꯩꯈꯣꯏ ꯁꯅꯥ ꯂꯩꯕꯥꯛ ꯑꯣꯐꯤꯁꯀꯤ ꯃꯐꯝꯗꯨꯗ ꯁꯤꯒꯤ ꯒꯦꯗꯔꯤꯡ ꯑꯁꯤ ꯇꯧꯕ ꯌꯥꯔꯣꯏꯗꯕꯅ ꯃꯔꯝ ꯑꯣꯏꯗꯅ ꯑꯩꯈꯣꯏ ꯃꯐꯝ ꯑꯁꯤꯗ ꯁ꯭ꯀꯨꯜꯒꯤ ꯀꯦꯝꯄꯁꯇ ꯑꯣꯏꯅ ꯇꯧꯔꯁꯦꯅ ꯑꯩꯈꯣꯏ ꯁꯨꯃꯥꯏꯅ ꯇꯧꯖꯕꯅꯤ꯫ ꯑꯗꯨꯒ ꯂꯣꯏꯅꯅ ꯃꯁꯤꯕꯨ ꯁꯥꯕꯗ ꯃꯔꯨꯑꯣꯏꯅ ꯈ꯭ꯋꯥꯏꯗꯒꯤ ꯌꯨꯝꯅꯥꯝ ꯒ꯭ꯔꯨꯞꯅ ꯆꯍꯤ 15 20 ꯀꯟꯁꯇ꯭ꯔꯛꯁꯟ ꯇꯧꯕꯗ ꯌꯥꯝ ꯆꯦꯂꯦꯟꯖꯤꯡ ꯑꯣꯏꯕ ꯄ꯭ꯔꯣꯖꯦꯛꯁꯤ ꯑꯩꯈꯣꯏꯒꯤ ꯁꯅꯥ ꯂꯩꯕꯥꯛ ꯇꯥꯋꯔ ꯍꯥꯏꯅ ꯑꯩꯈꯣꯏꯒꯤ ꯈ꯭ꯋꯥꯏ ꯕ꯭ꯔꯍꯃꯄꯨꯔ ꯅꯥꯒꯥꯃꯄꯥꯟ ꯂꯩꯀꯥꯏꯁꯤꯗ ꯂꯩꯕ ꯑꯣꯐꯤꯁꯁꯦ ꯃꯁꯤꯗ ꯑꯣꯏꯈꯤ꯫ ꯑꯣꯐꯤꯁꯁꯤ ꯕꯖꯥꯔ ꯃꯌꯥꯏ ꯑꯣꯏꯕ ꯃꯤ ꯌꯥꯝ ꯆꯤꯟꯕꯅꯤꯅ ꯑꯆꯧꯕ ꯍꯦꯚꯤ ꯏꯀ꯭ꯋꯤꯞꯃꯦꯟ ꯃꯦꯆꯤꯅꯔꯤꯗꯤ ꯄꯨꯁꯤꯟꯕ ꯌꯥꯗꯕ꯫ ꯑꯗꯨ ꯂꯣꯏꯅꯅ ꯃꯌꯥꯝꯅ ꯈꯪꯅꯕ ꯆꯀ꯭ꯔꯤ ꯀꯣꯝ ꯍꯥꯏꯗꯨꯅꯦꯕ, ꯍꯥꯟꯅ ꯀꯣꯝ ꯑꯣꯏꯅ ꯄꯥꯛꯅ ꯂꯩꯔꯝꯕꯅꯦ꯫ ꯃꯗꯨꯗꯒꯤ ꯁꯨꯝ ꯃꯊꯪ ꯃꯊꯪ ꯊꯨꯒꯠꯈꯤꯕꯅꯤꯅ, ꯑꯩꯈꯣꯏꯅ ꯇꯧꯗꯕ ꯃꯇꯝꯗ ꯁꯣꯏꯜꯁꯦ ꯌꯥꯝ ꯐꯠꯇꯕ, ꯑꯦꯔꯥꯎꯟ 70, 80 ꯐꯤꯠꯁꯤ ꯄꯥꯏꯜ ꯊꯨꯗ꯭ꯔꯒꯗꯤ ꯁꯥꯕ ꯌꯥꯗꯕ꯫ ꯑꯊꯨꯕ ꯃꯇꯝꯗ ꯑꯃꯨꯛ ꯐꯨꯠ 20, 30 ꯑꯩꯈꯣꯏ ꯎꯒꯨꯝꯕ ꯑꯗꯩ ꯁꯥ ꯍꯩꯈꯤꯕꯒꯤ ꯃꯇꯦꯛ ꯌꯥꯝ ꯂꯩꯔꯝꯕ, ꯄꯥꯏꯜ ꯊꯨꯕꯁꯨ ꯉꯝꯗꯕ, ꯃꯦꯆꯤꯟ ꯑꯆꯧꯕꯗꯨ ꯄꯨꯁꯤꯟꯕ ꯌꯥꯗꯕ, ꯊꯨꯕꯁꯨ ꯉꯝꯗꯕ꯫ ꯑꯗꯨ ꯃꯤꯅ ꯑꯣꯏꯅ ꯄꯥꯏꯜ ꯀꯦꯁꯤꯡ ꯊꯥꯗꯔꯒ ꯃꯤ ꯀꯨꯝꯊꯔꯒ ꯐꯨꯠ 10ꯃꯨꯛ ꯇꯧꯔꯤꯅꯦꯕ꯫ ꯃꯗꯨ ꯄꯥꯏꯜ ꯑꯃ ꯍꯣꯠꯅꯕꯗ ꯅꯨꯃꯤꯠ 4ꯅꯤ ꯆꯪꯕ ꯌꯥꯎꯈꯤꯕ꯫ ꯑꯗꯨꯗ ꯇꯣꯉꯥꯟ ꯇꯣꯉꯥꯟꯕ ꯃꯦꯆꯤꯟ ꯌꯥꯝ ꯁꯤꯟꯈ꯭ꯔꯕꯅꯤ, ꯎꯄꯥꯏ ꯂꯩꯔꯛꯇꯗꯅ ꯆꯦꯟꯈꯤꯕ ꯁꯨꯈꯤꯕ ꯌꯥꯗ꯭ꯔꯦ꯫ ꯑꯦꯔꯥꯎꯟ 80 ꯐꯤꯠꯀꯤ ꯂꯦꯡꯅꯤ ꯑꯩꯈꯣꯏ ꯌꯣꯠ ꯃꯁꯥꯡ ꯑꯅꯤꯅꯤ ꯑꯩꯈꯣꯏꯅ ꯃꯈꯥꯗ ꯊꯥꯗꯈꯤꯕ ꯄꯥꯏꯜꯁꯦ꯫ ꯕꯤꯜꯗꯤꯡꯁꯤ ꯌꯦꯡꯕꯗ ꯃꯌꯥꯝ G+4 ꯃꯊꯣꯟ ꯃꯔꯤ ꯈꯛꯇꯪ ꯋꯥꯡꯕ ꯃꯉꯥ ꯎꯕ, ꯑꯗꯨ ꯃꯈꯥꯗꯗꯤ ꯃꯊꯣꯟ ꯇꯔꯦꯠ ꯅꯤꯄꯥꯟꯒꯤ ꯑꯣꯏꯕ ꯌꯣꯠ ꯊꯥꯗꯈ꯭ꯔꯕ ꯃꯈꯥꯗ꯫ ꯌꯥꯝꯅ ꯋꯥꯕ꯫ ꯑꯗꯨꯒ ꯄꯥꯏꯜꯁꯤ ꯈ꯭ꯋꯥꯏꯗꯒꯤ ꯂꯨꯕꯁꯨ ꯑꯣꯏ, ꯄꯥꯏꯜ ꯀꯩꯅꯣ ꯀꯟꯁꯇ꯭ꯔꯛꯁꯟꯁꯤ ꯀꯩꯒꯤꯅꯣ ꯍꯥꯏꯔꯒꯗꯤ ꯀꯩꯝꯇ ꯁꯣꯏꯕ ꯌꯥꯗꯕ꯫ ꯑꯗꯨꯒ ꯑꯗꯨꯒꯨꯝꯕꯗꯨꯗꯤ ꯃꯥꯒꯤ ꯄꯥꯏꯜ ꯊꯥꯗꯗꯕ ꯌꯥꯗꯦ꯫ ꯑꯗꯨꯅ ꯍꯨꯠꯄ ꯂꯣꯏꯔꯕ ꯃꯇꯝꯗ ꯑꯩꯈꯣꯏꯅ ꯄꯨꯡ, ꯑꯌꯨꯛꯇ ꯍꯨꯠꯄꯁꯤꯅ ꯄꯨꯡ ꯅꯨꯡꯗꯥꯡꯒꯤ ꯄꯨꯡ 6, 7ꯇ ꯄꯥꯏꯜꯗꯨꯗꯤ ꯂꯣꯏꯔꯦ꯫ ꯑꯗꯣ ꯄꯥꯏꯜ ꯍꯨꯠꯄ ꯂꯣꯏꯔꯒ ꯑꯃꯨꯛ ꯅꯨꯃꯤꯠꯇꯨꯗ ꯍꯩꯇꯕ ꯌꯥꯗꯦ, ꯅꯠꯇ꯭ꯔꯒꯗꯤ ꯐꯨꯠ 80 ꯂꯨꯕꯗꯨ ꯃꯔꯛꯇ ꯂꯩꯕꯥꯛ ꯅꯤꯡꯈꯥꯏꯔꯒ ꯅꯣꯡꯉꯥꯜꯂꯒ ꯃꯀꯣꯛꯇꯩ ꯑꯃꯨꯛ ꯍꯨꯠꯇꯣꯏꯅꯤ꯫ ꯑꯗꯨꯅ ꯍꯦꯛ ꯄꯥꯏꯜ ꯍꯨꯠꯄ ꯂꯣꯏꯔꯒ ꯑꯃꯨꯛ ꯍꯩꯗꯣꯏꯅꯤ꯫ ꯍꯩꯕꯁꯤꯁꯨ ꯄꯥꯏꯜ ꯑꯃ ꯍꯩꯕꯗ ꯁꯤꯃꯦꯟ ꯕꯦꯒ 50 ꯆꯪꯉꯦ꯫ ꯃꯥ ꯄꯥꯏꯜꯗꯤ ꯌꯥꯝ ꯊꯨꯅ ꯍꯩꯖꯤꯟꯕ, ꯀꯔꯝ ꯍꯩꯖꯤꯟꯕ ꯌꯥꯗꯦ꯫ ꯐꯨꯠ 70, 80 ꯌꯧꯅꯕ ꯍꯩꯇ꯭ꯔꯒꯗꯤ ꯃꯔꯛꯇ ꯍꯦꯛꯇ ꯍꯩꯕ ꯌꯥꯗꯦ꯫ ꯑꯗꯨꯒ ꯄꯥꯏꯞ ꯊꯥꯗꯔꯒ ꯍꯩꯗꯣꯏꯅꯦ꯫ ꯑꯗꯨ ꯇꯞ ꯇꯞꯅ ꯄꯥꯏꯞ ꯆꯤꯡꯈꯠꯂꯛꯇꯣꯏꯅꯦ꯫ ꯑꯗꯨꯅ ꯁꯤꯃꯦꯟ ꯕꯦꯒ 50, ꯅꯨꯡ ꯑꯁꯨꯛ, ꯂꯩꯉꯣꯏ ꯑꯁꯨꯛ ꯍꯥꯏꯅ ꯍꯥꯟꯅ ꯈꯥꯏꯗꯣꯛꯑ ꯊꯝꯃꯕꯅꯦ꯫ ꯃꯁꯤ ꯂꯣꯏꯅ ꯂꯣꯏꯗ꯭ꯔꯤꯕ ꯍꯩꯗꯣꯏꯅꯦ꯫ ꯀꯔꯤꯒꯨꯝꯕ ꯂꯣꯏꯅ ꯂꯣꯏꯗ꯭ꯔꯤꯉꯩꯗ ꯄꯥꯏꯜꯗ ꯊꯤꯡꯖꯤꯜꯂꯕ, ꯍꯩꯕ ꯂꯣꯏꯊꯣꯛꯈ꯭ꯔꯕ, ꯑꯗꯨ ꯄꯥꯏꯜꯗꯨ ꯂꯥꯜꯂꯕꯅꯦ꯫ ꯃꯔꯛꯇ ꯂꯩꯕꯥꯛ ꯅꯤꯡꯈꯥꯏꯈ꯭ꯔꯕꯅꯦ꯫ 70, 80 ꯂꯨꯕ ꯐꯤꯠ ꯑꯃ ꯄꯥꯏꯜ ꯀꯣꯝ ꯑꯃ ꯂꯩꯕꯥꯛ ꯅꯤꯡꯈꯥꯏꯈ꯭ꯔꯒ ꯁꯨꯕ ꯍꯥꯏꯁꯦ ꯂꯥꯏꯕ ꯊꯕꯛ ꯅꯠꯇꯦ꯫ ꯑꯗꯨ ꯇꯞꯅ ꯇꯞꯅ ꯍꯩꯕ ꯌꯥꯗꯦ꯫ ꯍꯦꯛ ꯁꯣꯏꯕꯗ ꯑꯩꯈꯣꯏꯅ ꯄꯩꯔꯤꯕ ꯄꯣꯠꯇꯨ ꯅꯨꯡꯗꯨ ꯂꯣꯏ, ꯅꯨꯡ ꯂꯦꯝꯃꯗꯤ ꯄꯥꯏꯜꯁꯦ ꯑꯃꯨꯛ ꯍꯜꯂꯦ ꯀꯣꯛꯇꯦ꯫ ꯑꯃꯨꯛ ꯍꯟꯅ ꯍꯨꯠꯇꯣꯏꯅꯦ꯫ ꯌꯥꯝ ꯂꯨꯕ ꯊꯕꯛ ꯑꯣꯏꯕ꯫ ꯑꯗꯨꯅ ꯄꯥꯏꯜꯁꯦ ꯍꯨꯠꯄꯗ ꯅꯣꯡꯉꯥꯟꯕꯒꯤ ꯑꯌꯨꯛꯇꯒꯤ ꯅꯨꯡꯊꯤꯟꯒꯤ ꯄꯨꯡ 6, 7ꯇꯒꯤ ꯍꯨꯠꯄꯁꯤꯅ ꯑꯌꯥꯝꯕꯅ ꯄꯥꯏꯜꯁꯦ ꯅꯤꯡꯊꯝꯊꯥꯗ ꯑꯣꯏꯕ ꯃꯃꯤ ꯀꯥꯂꯦꯟ ꯊꯥꯗ ꯅꯣꯡꯖꯨ ꯊꯥꯗ ꯍꯨꯠꯄ ꯌꯥꯗꯦ, ꯃꯈꯥꯗ ꯏꯁꯤꯡ ꯂꯩꯕꯅꯤꯅ꯫ ꯁꯨꯝ ꯑꯌꯨꯛ ꯆꯨꯞꯄ ꯁꯨꯕꯗ ꯄꯨꯡ 6, 7, 8ꯗꯒꯤ ꯄꯥꯏꯜ ꯍꯩꯕꯁꯤ ꯅꯣꯡꯉꯥꯟꯕꯒꯤ ꯄꯨꯡ 3, 4 ꯇꯥꯏ꯫ ꯅꯣꯡꯉꯥꯟꯕ ꯂꯣꯏꯔꯦ꯫ ꯄꯥꯏꯜ ꯑꯃ ꯍꯩꯕ꯫ ꯊꯨꯖꯟꯕꯁꯨ ꯌꯥꯏ, ꯁꯣꯟꯖꯟꯕꯁꯨ ꯌꯥꯏ꯫ ꯑꯗꯨꯗ ꯁꯥꯕ ꯃꯈꯣꯏꯒꯤ ꯏꯟꯖꯤꯅꯤꯌꯥꯔꯁꯤꯡ, ꯑꯩꯈꯣꯏ ꯗ꯭ꯔꯦꯟ ꯑꯣꯏ, ꯌꯥꯝ ꯋꯥꯅ ꯁꯥꯈꯤꯕꯅꯦ꯫ ꯑꯍꯤꯡ ꯆꯨꯞꯄꯅꯦ ꯊꯕꯛꯁꯤ ꯁꯨꯔꯤꯕ ꯑꯩꯈꯣꯏꯗꯤ ꯃꯇꯝꯗ꯫ ꯌꯥꯝ ꯋꯥꯈꯤꯕ, ꯑꯩꯈꯣꯏꯁꯨ ꯆꯦꯂꯦꯟꯖꯦꯁ ꯑꯣꯏꯈꯤꯕ꯫ ꯑꯗꯨꯒꯤ ꯃꯊꯛꯇ ꯈꯔ ꯄꯥꯏꯜ ꯇꯧꯔꯀꯥꯟꯗ ꯀꯣꯔꯣꯅꯥ, ꯀꯣꯚꯤꯗ ꯂꯥꯛꯁꯜꯂ ꯂꯦꯞꯈ꯭ꯔꯦ꯫ ꯑꯗꯩꯗꯤ ꯑꯃꯨꯛ ꯔꯥꯝ ꯑꯣꯏꯔꯦ꯫ ꯔꯥꯝꯁꯤ ꯐꯨꯠ 2.5, 3 ꯊꯥꯕꯅꯤ꯫ ꯑꯩꯈꯣꯏ ꯂꯩꯈꯤꯗ꯭ꯔꯕ ꯏꯌꯥꯝꯕ ꯇꯥꯃꯣ ꯅꯔꯦꯟꯗ꯭ꯔꯖꯅ ꯗꯤꯖꯥꯏꯟ ꯇꯧꯔꯝꯕꯅꯤ, ꯃꯥꯅ ꯏꯟꯖꯤꯅꯤꯌꯥꯔꯅꯤ꯫ ꯑꯗꯨꯅ ꯃꯁꯤꯗꯩꯁꯤꯗ ꯐꯨꯠ 3 ꯍꯩꯕ ꯍꯥꯏꯁꯦ ꯃꯌꯥꯝ ꯈꯪꯕꯤꯔꯝꯒꯅꯤ꯫ ꯃꯌꯥꯝꯅ ꯍꯥꯏꯅꯔꯤꯕ ꯁꯥꯠ ꯍꯥꯏꯕ, ꯁꯥꯠ ꯍꯥꯏꯕ ꯍꯥꯏꯕꯁꯤ ꯌꯨꯝ ꯁꯥꯕꯗꯤ ꯏꯟꯆꯤ 6 ꯈꯛꯇꯅꯦꯕ ꯊꯥꯔꯤꯁꯦ꯫ ꯑꯩꯈꯣꯏꯗꯤ ꯐꯨꯠ 3 ꯊꯥꯕ ꯃꯈꯥꯗ ꯍꯩꯈ꯭ꯔꯕꯅꯦ꯫ ꯑꯗꯣ ꯄꯥꯊꯣꯛꯑꯒꯗꯤ ꯁꯥꯠ ꯃꯊꯣꯟ ꯇꯔꯨꯛ ꯍꯩꯕ ꯆꯞ ꯃꯥꯟꯅꯩ ꯃꯈꯥꯗ ꯍꯩꯕ ꯔꯥꯝꯁꯦ꯫ ꯑꯗꯨꯅ ꯄꯥꯏꯜ ꯍꯩꯔꯦ, ꯔꯥꯝ ꯍꯩꯔꯦ, ꯑꯗꯨ ꯁꯥꯒꯠꯂꯛꯄꯗ ꯑꯗꯨꯛꯀꯤ ꯃꯇꯤꯛ ꯆꯦꯂꯦꯟꯖ ꯑꯣꯏꯕ꯫ ꯈꯨꯠꯁꯨ ꯈꯨꯠꯂꯥꯏ ꯑꯆꯧꯕꯁꯨ ꯄꯨꯁꯟꯕ ꯌꯥꯗꯦ, ꯅꯨꯡ ꯂꯩꯉꯣꯏ ꯊꯝꯐꯝꯁꯨ ꯂꯩꯇꯦ꯫ ꯑꯗꯨꯒ ꯑꯩꯈꯣꯏ ꯃꯦꯟ ꯑꯥꯔꯀꯤꯇꯦꯛ ꯑꯩꯈꯣꯏ ꯕꯦꯟꯗꯨꯒꯤ ꯃꯇꯝꯗ ꯃꯥꯅ ꯌꯦꯛꯄꯤꯔꯝꯕ ꯕꯤꯜꯗꯤꯡꯅꯤ꯫ ꯑꯗꯨ ꯋꯥꯅ ꯋꯥꯅ ꯁꯥꯕꯗ ꯃꯁꯤ ꯑꯩꯈꯣꯏ ꯃꯊꯪ ꯃꯊꯪ ꯂꯣꯏꯁꯤꯜꯂꯦ꯫ ꯂꯣꯏꯁꯤꯜꯂꯛꯄꯒꯤ ꯃꯊꯣꯟ ꯃꯔꯤ, ꯃꯉꯥ, ꯇꯔꯨꯛ ꯁꯥꯈ꯭ꯔꯦ꯫ ꯍꯧꯖꯤꯛ ꯐꯤꯅꯤꯁꯤꯡꯗꯤ ꯐ꯭ꯂꯣꯔ ꯑꯅꯤ ꯑꯍꯨꯝ ꯐꯤꯅꯤꯁꯤꯡ ꯄꯤꯔꯦ꯫ ꯂꯦꯝꯍꯧꯔꯤꯕ ꯐ꯭ꯂꯣꯔ ꯃꯌꯥꯝ ꯄꯤꯕꯗ ꯑꯩꯈꯣꯏ ꯃꯥꯔꯆ ꯆꯪꯒꯅꯤ ꯈꯜꯂꯦ꯫ ꯃꯁꯤ ꯁꯥꯕ ꯂꯣꯏꯔꯀꯥꯟꯗꯗꯤ ꯋꯥꯔꯒꯁꯨ ꯃꯌꯥꯝꯅ ꯌꯥꯝꯅ ꯑꯩꯈꯣꯏꯒꯤ ꯃꯄꯥꯡꯒꯜ ꯂꯩꯕ ꯁꯨꯄꯔ ꯁ꯭ꯇ꯭ꯔꯛꯆꯔ ꯑꯣꯏꯔꯒꯅꯤ꯫ ꯑꯗꯨ ꯂꯣꯏꯅꯅ ꯃꯁꯤ ꯑꯩꯈꯣꯏ ꯑꯥꯏꯀꯣꯅꯤꯛ ꯕꯤꯜꯗꯤꯡ ꯍꯥꯏꯕ ꯇꯥꯔꯦ꯫ ꯃꯌꯥꯝꯅ ꯃꯁꯛ ꯇꯥꯛꯄꯗ, ꯃꯁꯛ ꯇꯥꯛꯄ ꯌꯥꯕ ꯕꯖꯥꯔꯗ ꯂꯩꯕ ꯕꯤꯜꯗꯤꯡ ꯑꯃ ꯑꯣꯏꯔꯅꯤ꯫ ꯃꯗꯨꯒꯤ ꯀ꯭ꯔꯦꯗꯤꯠ ꯑꯩꯈꯣꯏꯒꯤ ꯑꯥꯔꯀꯤꯇꯦꯛ ꯕꯦꯟꯖꯨ, ꯑꯗꯨ ꯏꯟꯇꯤꯔꯤꯌꯔ ꯗꯤꯖꯥꯏꯟ ꯑꯩꯈꯣꯏ ꯁꯨꯔꯦꯁꯅ ꯇꯧꯕꯅꯤ꯫ ꯑꯩꯈꯣꯏꯒꯤ ꯑꯗꯨꯒꯤ ꯗꯤꯖꯥꯏꯟ ꯃꯌꯥꯝꯗꯨꯅ ꯑꯗꯨ ꯑꯩꯈꯣꯏꯅ ꯁꯥꯔꯤꯕ ꯀꯟꯁꯇ꯭ꯔꯛꯁꯟ ꯑꯩꯈꯣꯏ ꯁꯨꯔꯦꯟꯗ꯭ꯔꯅ ꯁꯥꯕꯅꯤ꯫ ꯃꯁꯤꯒꯤ ꯕꯤꯜꯗꯤꯡꯁꯦ ꯉꯁꯤ ꯃꯅꯤꯄꯨꯔꯒꯤ ꯄ꯭ꯔꯖꯥꯗ ꯄꯨꯊꯣꯛꯄꯗ ꯆꯣꯞꯄꯔꯣꯏꯗꯕ ꯕꯤꯜꯗꯤꯡ ꯑꯃ ꯑꯣꯏꯍꯧꯔꯅꯦꯕ꯫ ꯋꯥꯔꯒꯁꯨ this is a milestone ꯑꯣꯏꯕ ꯑꯩꯈꯣꯏꯒꯤ ꯂꯦꯟꯃꯥꯔꯛ ꯑꯣꯏꯒꯗꯕ ꯕꯤꯜꯗꯤꯡ ꯑꯃ ꯑꯣꯏꯒꯅꯤ ꯍꯥꯏꯕ ꯃꯁꯤ ꯃꯌꯥꯝꯗ ꯊꯝꯖꯒꯦ꯫ ꯄꯣꯠꯁꯤꯁꯨ ꯃꯥꯒꯤ ꯔꯦꯁꯄꯣꯟꯁꯤꯕꯤꯂꯤꯇꯤꯁꯨ ꯃꯥꯒꯤ ꯅꯦꯁꯟ ꯕꯤꯜꯗꯤꯡ ꯑꯃꯁꯨ ꯗꯔꯀꯥꯔ ꯂꯩ, ꯁꯣꯁꯥꯏꯇꯤ ꯁꯦꯝꯕ ꯑꯃꯁꯨ ꯗꯔꯀꯥꯔ ꯂꯩ꯫ ꯃꯁꯤꯗ ꯃꯌꯥꯝ ꯄꯨꯝꯅꯃꯛꯇ ꯁꯣꯛꯀꯗꯕ, ꯃꯌꯥꯝ ꯄꯨꯝꯅꯃꯛ ꯃꯥꯡꯒꯗꯕꯗꯨꯗꯤ ꯀꯃꯥꯏꯅ ꯐꯣꯡꯒꯅꯤ? ꯃꯁꯤꯒꯨꯝꯕꯁꯨ ꯑꯩꯈꯣꯏ ꯈꯟꯗ ꯌꯥꯗꯕ ꯃꯇꯥꯡ ꯌꯥꯝ ꯂꯥꯛꯏ꯫ ꯑꯗꯨꯅ ꯍꯟꯗꯛꯀꯤ ꯊꯥ 3-4ꯒꯤ ꯑꯩꯈꯣꯏ ꯀꯩꯅꯣꯁꯤꯗ ꯈꯕꯔꯗꯨꯁꯨ ꯑꯉꯛ ꯐꯪꯅ ꯋꯥꯏꯑꯦꯕ꯫ ꯑꯩꯈꯣꯏꯒꯤ ꯇꯥ ꯍꯦꯃꯟꯇ ꯍꯣꯏ, ꯑꯩꯈꯣꯏ ꯇꯥ ꯕꯂꯨ ꯍꯣꯏ, ꯑꯩꯈꯣꯏ ꯏꯗꯤꯇꯔ ꯕꯤꯁꯣꯁꯨ ꯌꯥꯝ ꯋꯥꯕꯅꯤ꯫ ꯀꯩꯅꯣꯗ ꯀꯔꯤ ꯄꯥꯎꯁꯤꯕꯨ ꯍꯥꯞꯀꯅꯤ, ꯀꯔꯤ ꯄꯥꯎꯁꯤꯕꯨ ꯍꯥꯞꯄꯣꯏ, ꯍꯥꯞꯄꯨꯔꯒ ꯀꯔꯤ ꯔꯤꯌꯦꯛꯁꯟ ꯂꯥꯛꯄ, ꯍꯥꯞꯇꯕꯅ ꯀꯩꯗꯧꯕ, ꯍꯥꯞꯇ꯭ꯔꯒꯅ ꯀꯩꯗꯧꯕ, ꯑꯗꯨꯛꯀꯤ ꯃꯇꯤꯛ ꯈꯕꯔꯁꯦ ꯅꯨꯡ ꯑꯅꯤꯒꯤ ꯃꯔꯛꯇ ꯍꯥꯞ ꯑꯣꯏꯕ ꯍꯥꯏꯗꯨꯅꯦ꯫ ꯑꯗꯨ ꯁꯦꯅꯤꯌꯔ ꯖꯔꯅꯦꯂꯤꯁ ꯃꯌꯥꯝꯁꯨ ꯌꯥꯎꯕꯤꯔꯤ, ꯃꯌꯥꯝ ꯁꯣꯏꯗꯅ ꯈꯪꯕꯤꯔꯝꯒꯅꯤ ꯈꯕꯔ ꯆꯂꯥꯏꯕꯁꯤ ꯀꯌꯥꯝ ꯋꯥꯒꯦ꯫ ꯋꯥꯍꯩ ꯑꯃ ꯍꯦꯟꯖꯜꯂꯨꯕ, ꯁꯦꯟꯇꯦꯟꯁ ꯑꯃ ꯍꯦꯟꯖꯜꯂꯨꯕꯗ ꯗꯣꯁꯥ ꯇꯥꯗꯧꯔꯤꯕꯅꯦꯕ꯫ ꯑꯗꯨꯅ ꯁꯣꯁꯥꯏꯇꯤꯗ ꯀꯟꯐ꯭ꯂꯤꯛ ꯁꯤꯆꯨꯋꯦꯁꯟ ꯂꯩꯕ, ꯆꯔꯥꯡꯅꯕ ꯂꯩꯕ ꯁꯃꯥꯖ ꯑꯃꯗꯗꯤ ꯃꯦꯗꯤꯌꯥ ꯍꯥꯎꯁ ꯑꯃ, ꯃꯔꯨꯑꯣꯏꯅ ꯈꯕꯔ ꯑꯃ ꯆꯂꯥꯏꯕ, ꯏꯂꯦꯛꯇ꯭ꯔꯣꯅꯤꯛ ꯄ꯭ꯔꯤꯟꯠ ꯆꯂꯥꯏꯕ ꯍꯥꯏꯁꯦ ꯑꯔꯥꯏꯕ ꯑꯃ ꯅꯠꯇꯦ꯫ ꯑꯗꯨ ꯃꯌꯥꯝ ꯄꯨꯝꯅꯃꯛꯀꯤ ꯁꯖꯦꯁꯟꯁꯨ ꯗꯔꯀꯥꯔ ꯂꯩ, ꯂꯩ꯫ ꯑꯗꯨꯕꯨ ꯀꯥꯎꯔꯣꯏꯗꯕ ꯑꯃꯈꯛꯇꯤ, ꯃꯦꯗꯤꯌꯥ ꯍꯥꯏꯕꯁꯤ ꯕꯤꯖꯤꯅꯦꯁ ꯅꯠꯇꯦ, ꯄꯩꯁꯥ ꯇꯣꯡꯅꯕ ꯆꯂꯥꯏꯕ ꯅꯠꯇꯦ꯫ ꯃꯥꯏ ꯁꯣꯁꯥꯏꯇꯤꯗ ꯄꯤꯒꯗꯕ ꯁꯥꯔꯚꯤꯁ ꯑꯃ ꯂꯩ꯫ ꯃꯥꯒꯤ ꯃꯦꯟ ꯄꯔꯄꯁꯇꯤ ꯅꯦꯁꯟ ꯕꯤꯜꯗꯤꯡꯅꯦ꯫ ꯑꯗꯨꯅ ꯑꯩꯈꯣꯏꯒꯤꯗꯤ ꯄꯣꯖꯤꯇꯤꯚ ꯖꯔꯅꯦꯂꯤꯖꯝ, ꯄ꯭ꯔꯣꯒ꯭ꯔꯦꯁꯤꯚ ꯖꯔꯅꯦꯂꯤꯖꯝꯅꯤ꯫ ꯑꯗꯨꯅ ꯑꯐꯕꯕꯨ ꯑꯣꯏꯔꯣ, ꯑꯃꯕꯨ ꯑꯣꯏꯔꯣ, ꯃꯁꯤ ꯑꯐꯕꯁꯨ ꯑꯗꯨꯝ ꯐꯣꯡꯒꯅꯤ, ꯇꯉꯥꯏ ꯁꯖꯦꯁꯟ ꯄꯤꯕ ꯌꯥꯕ ꯈꯔ ꯑꯗꯨꯝ ꯐꯣꯡꯒꯅꯤ꯫ ꯑꯗꯨ ꯍꯥꯏꯔꯤꯕ ꯃꯌꯥꯝꯁꯦ ꯑꯩꯈꯣꯏꯗꯤ, ꯑꯩꯈꯣꯏꯒꯤ ꯁꯥꯏꯠꯇꯒꯤꯗꯤ ꯑꯩꯈꯣꯏꯒꯤ ꯏꯗꯤꯇꯣꯔꯤꯌꯦꯜ ꯇꯤꯝꯗ, ꯖꯔꯅꯦꯂꯤꯁ ꯇꯤꯝꯗ, ꯃꯈꯣꯏꯗ ꯀꯝꯄ꯭ꯂꯤꯠ ꯐ꯭ꯔꯤꯗꯝ ꯄꯤꯕꯅꯤ꯫ ꯑꯩꯈꯣꯏ ꯁꯥꯏꯠꯇꯒꯤ, ꯑꯦꯖ ꯑꯦ ꯃꯦꯅꯦꯖꯃꯦꯟ ꯁꯥꯏꯠꯇꯒꯤꯗꯤ ꯑꯗꯨ ꯐꯣꯡꯕ ꯌꯥꯅꯤ ꯌꯥꯔꯣꯏꯗꯕ ꯇꯣꯏꯅ ꯍꯥꯏꯗꯦ꯫ ꯃꯔꯛ ꯃꯔꯛꯇ ꯍꯥꯏꯕꯨ, ꯇꯥꯏꯃꯗ ꯅꯪꯅ ꯐꯣꯡꯉꯨꯔꯒ ꯃꯊꯥ ꯁꯥꯕꯗ ꯑꯩ ꯌꯥꯎꯍꯜꯂꯛꯀꯅꯨ, ꯅꯪꯅ ꯌꯥꯅꯕ ꯐꯖꯅ ꯇꯧ꯫ ꯁꯤꯃꯗꯤ ꯍꯦꯛ ꯍꯥꯏ, ꯃꯊꯥ ꯁꯥꯕꯗ ꯑꯩꯈꯣꯏ ꯌꯥꯎꯍꯜꯂꯛꯀꯅꯨ꯫ ꯑꯗꯨ ꯃꯣꯏꯁꯨ ꯃꯊꯥ ꯌꯥꯝ ꯁꯥꯏꯌꯦꯕ꯫ ꯃꯁꯤ ꯌꯥꯝ ꯀꯟꯅ ꯍꯥꯏꯗꯣꯛꯑꯔꯣꯏ, ꯁ꯭ꯋꯥꯏ ꯃꯇꯥꯡ ꯇꯥ ꯂꯣꯌꯥꯁꯨ ꯌꯥꯎꯕꯅꯤꯅ꯫ ꯑꯩꯈꯣꯏ ꯏꯗꯤꯇꯔ ꯃꯌꯥꯝ ꯖꯣꯏꯟ ꯃꯤꯇꯤꯡ ꯌꯥꯝ ꯇꯧꯋꯦꯕ ꯍꯟꯗꯛꯁꯦ, ꯃꯊꯥ ꯁꯥꯗꯅ ꯖꯣꯏꯟ ꯁꯤꯇꯤꯡ ꯌꯥꯝ ꯇꯧꯋꯦꯕ꯫ ꯑꯗꯨ ꯁꯤ ꯑꯣꯏꯖꯔꯁꯅꯨ, ꯕꯠ ꯃꯦꯗꯤꯌꯥ ꯍꯥꯎꯁ ꯑꯃꯒꯤ ꯈ꯭ꯋꯥꯏꯗꯒꯤ ꯃꯔꯨꯑꯣꯏꯕ ꯔꯣꯜꯗꯨꯗꯤ ꯃꯌꯥꯝ ꯄꯨꯝꯅꯃꯛ ꯀꯥꯎꯊꯣꯛꯀꯨꯝꯁꯤ꯫ ꯑꯩꯈꯣꯏꯁꯨ ꯊꯝꯖꯩꯁꯤꯗꯤ ꯅꯦꯁꯟ ꯕꯤꯜꯗꯤꯡꯅꯦꯕ, ꯂꯩꯕꯥꯛ ꯁꯦꯝꯕꯅꯦꯕ, ꯃꯌꯥꯝꯗ ꯑꯐꯕ ꯄꯥꯎ ꯄꯤꯕꯗꯨꯅꯦ꯫ ꯃꯁꯤ ꯌꯥꯝꯅ ꯑꯋꯥꯕ ꯄꯣꯠꯅꯤ, ꯋꯥꯔꯒꯁꯨ ꯇꯧꯗꯕ ꯌꯥꯗ꯭ꯔꯕ ꯑꯩꯈꯣꯏꯒꯤ ꯏꯊꯧꯅꯦ꯫ ꯃꯗꯨ ꯇꯧꯒꯦꯅ ꯖꯔꯅꯦꯂꯤꯁ ꯑꯣꯏꯔꯤꯅꯦꯕ, ꯃꯗꯨ ꯇꯧꯒꯦꯅ ꯏꯗꯤꯇꯔ ꯑꯣꯏꯔꯤꯅꯦ꯫ ꯑꯗꯨꯅ ꯃꯁꯤ ꯑꯩ ꯋꯥꯏꯗꯤ ꯈꯪꯉꯤ, ꯑꯩ ꯏꯁꯥꯃꯛꯁꯨ ꯆꯠꯄ ꯌꯥꯎꯕꯅꯤ, ꯃꯣꯏ ꯃꯊꯥ ꯌꯥꯝ ꯁꯥꯏ ꯍꯥꯏꯁꯦ ꯑꯗꯨꯝ ꯈꯪꯉꯦ꯫ ꯁꯨꯃꯥꯏꯅ ꯏꯒꯗ꯭ꯔꯥ, ꯁꯨꯃꯥꯏꯅ ꯏꯒꯗ꯭ꯔꯥ, ꯁꯨꯃꯥꯏꯅ ꯏꯒꯗ꯭ꯔꯥ ꯈꯟꯕꯗ꯫ ꯁꯦꯟꯇ꯭ꯔꯤꯛ ꯀꯣꯃꯥ ꯑꯃ ꯍꯦꯟꯖꯜꯂꯨꯕꯒꯤ ꯀꯝꯄ꯭ꯂꯦꯟ ꯁꯥꯡ ꯁꯥꯡ ꯂꯥꯛꯑꯦ꯫ ꯑꯥꯔꯊ ꯐꯩꯈꯤꯕꯒꯤ ꯇꯧꯔꯦꯀꯣ꯫ ꯀꯣꯃꯥ ꯍꯦꯟꯖꯟꯕ ꯌꯥꯗꯦ ꯄꯥꯎꯗ꯫ ꯃꯗꯨꯗꯤ ꯌꯥꯝꯅ ꯁꯤꯒꯨꯝꯕꯁꯤ ꯂꯩ ꯍꯥꯏꯕ ꯇꯥꯔꯦ꯫ ꯑꯗꯨꯒ ꯂꯣꯏꯅꯅ Superbike Construction, invited guests. So I extend grateful with a lot of hope. ꯅꯤꯡꯊꯧꯀꯥꯕ ꯅꯨꯃꯤꯠ ꯖꯅꯋꯥꯔꯤ ꯇꯥꯡ 1 ꯉꯁꯤ ꯌꯨꯅꯥꯀꯣ ꯒ꯭ꯔꯨꯞ ꯄꯤꯔꯤꯕ ꯁ꯭ꯔꯤ ꯑꯦꯟ ꯏꯔꯥꯕꯇ ꯁꯤꯡ, ꯆꯤꯌꯔꯃꯦꯟ꯫